ꯁ꯭ꯇꯦꯠ ꯑꯁꯤꯗ ꯂꯥꯏꯅꯥ ꯂꯥꯏꯆꯠ ꯑꯁꯤꯒꯤ ꯄꯣꯖꯤꯇꯤꯚ ꯀꯦꯁ ꯅꯣꯡꯃ ꯅꯣꯡꯃꯒꯤ ꯍꯦꯟꯒꯠꯂꯛꯄꯒ ꯂꯣꯏꯅꯅ ꯀꯟꯐꯥꯔꯝ ꯀꯦꯁ 924 ꯁꯨꯈ꯭ꯔꯦ꯫ ꯉꯔꯥꯡ ꯖꯦꯅꯤꯝꯁ ꯑꯃꯁꯨꯡ ꯔꯤꯝꯁꯇ ꯃꯤꯑꯣꯏ 26 ꯅꯧꯅ ꯄꯣꯖꯤꯇꯤꯚ ꯑꯣꯏꯕꯗꯒꯤ ꯀꯦꯁ 924 ꯁꯨꯈꯤꯕꯅꯤ꯫ ꯑꯦꯛꯇꯤꯚ ꯀꯦꯁꯅ 674ꯅꯤ꯫ ꯂꯥꯌꯦꯡꯗꯨꯅ ꯐꯕꯗꯒꯤ ꯍꯟꯈꯤꯕꯅ 250ꯅꯤ꯫ ꯉꯔꯥꯡ ꯑꯊꯦꯡꯕꯗ ꯔꯤꯝꯁꯇ ꯃꯤꯑꯣꯏ 1053 ꯇꯦꯁ ꯇꯧꯕꯗ 10 ꯄꯣꯖꯤꯇꯤꯚ ꯑꯣꯏꯈꯤ꯫ ꯔꯤꯝꯁꯇ ꯃꯤꯑꯣꯏ 44 ꯅꯦꯒꯦꯇꯤꯚ ꯑꯣꯏꯈꯤ꯫ ꯖꯦꯅꯤꯝꯁꯇ ꯃꯤꯑꯣꯏ 1473 ꯇꯦꯁ ꯇꯧꯕꯗ 16 ꯄꯣꯖꯤꯇꯤꯚ ꯑꯣꯏꯈꯤ꯫ ꯃꯈꯣꯏꯁꯤꯡ ꯑꯁꯤ ꯃꯄꯥꯟ ꯂꯝꯗꯒꯤ ꯂꯥꯛꯈꯤꯕ ꯉꯥꯛꯇꯅꯤ꯫ ꯄꯣꯖꯤꯇꯤꯚ ꯑꯣꯏꯈꯤꯕꯁꯤꯡ ꯃꯈꯥ ꯇꯥꯕ ꯂꯥꯌꯦꯡ ꯄꯊꯥꯞꯁꯤꯡ ꯆꯠꯊꯈ꯭ꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯔꯥꯖꯅꯤꯇꯤ ꯋꯥꯊꯣꯛꯀꯤ ꯋꯥꯔꯣꯏꯁꯤꯟ ꯄꯨꯔꯛꯅꯕ ꯃꯦꯘꯥꯂꯌꯥꯒꯤ CM ꯀꯣꯟꯔꯥꯗ ꯁꯪꯃꯥ ꯑꯃꯗꯤ ꯅꯦꯗꯥꯒꯤ ꯀꯟꯚꯦꯅꯔ ꯍꯤꯃꯟꯇ ꯕꯤꯁ꯭ꯋ ꯁꯔꯃ ꯉꯁꯤ ꯏꯝꯐꯥꯜꯗ ꯊꯨꯡꯂꯗꯨꯅ NPP ꯑꯃꯗꯤ BJPꯒꯤ MLAꯁꯤꯡ ꯎꯅꯈ꯭ꯔꯦ꯫ NPP ꯃꯔꯤ ꯗꯤꯜꯂꯤꯗ ꯄꯨꯈ꯭ꯔꯦ꯫ ꯁ꯭ꯇꯦꯠ ꯑꯁꯤꯒꯤ BJPꯅ ꯂꯨꯆꯤꯡꯕ ꯆꯨꯡꯁꯤꯟꯅꯕ ꯁꯔꯀꯥꯔꯗꯒꯤ ꯅꯦꯁꯅꯦꯜ ꯄꯤꯄꯜꯁ ꯄꯥꯔꯇꯤ, NPPꯒꯤ ꯃꯤꯅꯤꯁꯇꯔ ꯃꯔꯤ ꯐꯝ ꯊꯥꯗꯣꯛꯈꯤꯕꯗꯒꯤ ꯁ꯭ꯇꯦꯠ ꯑꯁꯤꯗ ꯔꯥꯖꯅꯤꯇꯤꯒꯤ ꯑꯣꯏꯔꯛꯂꯤꯕ ꯋꯥꯊꯣꯛ ꯑꯁꯤꯒꯤ ꯋꯥꯔꯣꯏꯁꯤꯟ ꯄꯨꯔꯛꯅꯕ ꯉꯁꯤ ꯑꯈꯟꯅꯕ ꯆꯥꯔꯇꯔ ꯄ꯭ꯂꯦꯟ ꯑꯃꯅ ꯃꯦꯘꯥꯂꯌꯥꯒꯤ ꯆꯤꯐ ꯃꯤꯅꯤꯁꯇꯔꯒꯤ NPPꯒꯤ ꯅꯦꯁꯅꯦꯜ ꯄ꯭ꯔꯁꯤꯗꯦꯟꯠ ꯀꯣꯟꯔꯥꯗ ꯁꯪꯃꯥ ꯑꯃꯗꯤ ꯑꯁꯥꯝꯒꯤ ꯍꯦꯜꯊ ꯃꯤꯅꯤꯁꯇꯔꯁꯨ ꯑꯣꯏꯔꯤꯕ ꯅꯣꯔꯊ ꯏꯁ꯭ꯠ ꯗꯦꯃꯣꯀ꯭ꯔꯦꯇꯤꯛ ꯑꯦꯂꯥꯌꯟꯁꯀꯤ ꯀꯟꯚꯦꯅꯔ ꯍꯤꯃꯟꯇ ꯕꯤꯁ꯭ꯋ ꯁꯔꯃꯅ ꯉꯁꯤ ꯏꯝꯐꯥꯜꯗ ꯊꯨꯡꯂꯈ꯭ꯔꯦ꯫ ꯃꯈꯣꯏꯅ ꯏꯝꯐꯥꯜꯗ ꯊꯨꯡꯂꯕꯒ ꯍꯥꯟꯅꯒꯤ ꯍꯦꯜꯊ ꯃꯤꯅꯤꯁꯇꯔ L ꯖꯌꯟꯇꯀꯨꯃꯥꯔꯒꯤ ꯐꯥꯔꯝ ꯍꯥꯎꯁꯇ NPPꯒꯤ MLA ꯃꯔꯤ ꯌꯥꯎꯕ ꯃꯤꯐꯝ ꯑꯃ ꯄꯥꯡꯊꯣꯛꯇꯨꯅ ꯑꯣꯏꯔꯛꯂꯤꯕ ꯔꯥꯖꯅꯤꯇꯤꯒꯤ ꯃꯇꯥꯡꯗ ꯌꯥꯝꯅ ꯀꯨꯞꯅ ꯈꯟꯅꯈꯤꯕꯒ ꯂꯣꯏꯅꯅ NPPꯒꯤ ꯃꯥꯏꯀꯩꯗꯒꯤ ꯃꯈꯣꯏꯒꯤ ꯄꯦꯟꯗꯕ ꯀꯌꯥ ꯑꯗꯨ ꯄꯥꯎꯗꯝꯈꯤ ꯍꯥꯏꯔꯤ꯫ ꯑꯗꯨꯃꯛꯄꯨ ꯃꯤꯐꯝ ꯑꯗꯨꯗ ꯀꯔꯤ ꯀꯔꯝꯕ ꯋꯥꯔꯦꯞ ꯂꯧꯈꯤꯕꯒꯦ ꯍꯥꯏꯕ ꯆꯞ ꯆꯥꯕ ꯈꯪꯕ ꯉꯝꯗ꯭ꯔꯤ꯫ ꯇꯨꯡꯗ ꯂꯨꯆꯤꯡꯕ ꯑꯅꯤꯅ ꯆꯤꯐ ꯃꯤꯅꯤꯁꯇꯔ N Biren ꯑꯃꯗꯤ BJPꯒꯤ ꯃꯔꯨꯑꯣꯏꯕ ꯂꯨꯆꯤꯡꯕ ꯀꯌꯥꯁꯨ ꯎꯅꯈꯤ ꯍꯥꯏꯔꯤ꯫ ꯂꯨꯆꯤꯡꯕ ꯑꯅꯤ ꯑꯁꯤ ꯅꯥꯀꯜ ꯑꯅꯤꯃꯛꯀꯤ ꯃꯤꯍꯨꯠꯁꯤꯡ ꯎꯅꯔꯝꯂꯕ ꯃꯇꯨꯡ ꯍꯟꯈ꯭ꯔꯒ ꯍꯌꯦꯡ ꯑꯃꯨꯛ BJPꯒꯤ ꯂꯨꯆꯤꯡꯕ ꯅꯣꯔꯊ ꯏꯁ꯭ꯠꯀꯤ ꯏꯟꯆꯥꯔꯖꯁꯨ ꯑꯣꯏꯔꯤꯕ ꯔꯥꯝ ꯃꯥꯙꯕꯀ ꯂꯣꯏꯅꯅ ꯂꯥꯛꯀꯗꯧꯔꯤ꯫ ꯅꯤꯡꯁꯤꯡꯕ ꯌꯥꯕꯗꯤ ꯊꯥ ꯑꯁꯤ 21ꯗ ꯂꯨꯆꯤꯡꯕ ꯑꯅꯤ ꯑꯁꯤꯒ BJPꯒꯤ ꯂꯨꯆꯤꯡꯕ ꯒꯧꯇꯝ ꯄ꯭ꯔꯁꯥꯗꯀ ꯂꯣꯏꯅꯅ ꯏꯝꯐꯥꯜꯗ ꯂꯥꯛꯇꯨꯅ ꯋꯥꯊꯣꯛ ꯑꯁꯤꯒꯤ ꯃꯇꯥꯡꯗ ꯌꯥꯁꯤꯟꯅꯕ ꯄꯨꯔꯛꯅꯕ ꯍꯣꯠꯅꯈꯤꯕ ꯂꯩꯈ꯭ꯔꯦ꯫ ꯃꯗꯨꯗ ꯂꯩꯈꯥꯏ ꯇꯥꯗꯕꯗꯒꯤ ꯂꯨꯆꯤꯡꯕ ꯑꯅꯤ ꯑꯁꯤ ꯉꯁꯤ ꯑꯃꯨꯛ ꯍꯟꯅ ꯏꯝꯐꯥꯜꯗ ꯂꯥꯛꯈꯤꯕꯅꯤ꯫ ꯄꯥꯎꯃꯤꯁꯤꯡꯅ ꯐꯪꯕ ꯁꯣꯔꯁꯇ ꯍꯧꯖꯤꯛ ꯍꯧꯖꯤꯛ ꯂꯩꯈꯥꯏ ꯇꯥꯗꯅ ꯂꯩꯔꯤꯕ ꯔꯥꯖꯅꯤꯇꯤꯒꯤ ꯋꯥꯊꯣꯛ ꯑꯁꯤ ꯉꯁꯤ ꯍꯌꯦꯡꯒꯤ ꯃꯅꯨꯡꯗ ꯋꯥꯔꯣꯏꯁꯤꯟ ꯄꯨꯔꯛꯀꯅꯤ ꯍꯥꯏꯅ ꯅꯦꯗꯥꯒꯤ ꯀꯟꯚꯦꯅꯔ ꯍꯤꯃꯟꯇ ꯕꯤꯁ꯭ꯋ ꯁꯔꯃꯅ ꯏꯝꯐꯥꯜꯒꯤ ꯍꯣꯇꯦꯜ ꯑꯃꯗ ꯄꯥꯎꯃꯤꯁꯤꯡꯒ ꯎꯅꯕꯗ ꯐꯣꯡꯗꯣꯛꯈ꯭ꯔꯦ ꯍꯥꯏꯔꯤ꯫ ꯊꯦꯡꯅ ꯐꯪꯕ ꯄꯥꯎꯗ ꯃꯦꯘꯥꯂꯌꯥꯒꯤ CM ꯀꯣꯅꯥꯗ ꯁꯪꯃꯥꯅ NPPꯒꯤ MLA ꯃꯔꯤ ꯉꯁꯤ ꯅꯨꯡꯊꯤꯜ ꯗꯦꯜꯂꯤꯗ ꯄꯨꯈ꯭ꯔꯦ꯫ ꯍꯌꯦꯡꯅ BJP North East in-charge Ram ꯃꯥꯙꯕ ꯏꯝꯐꯥꯜꯗ ꯂꯥꯛꯀꯗꯧꯔꯤ꯫ ꯑꯗꯨꯒ ꯑꯇꯣꯞꯄ ꯄꯥꯎ ꯑꯃꯅ, ꯀꯝꯄꯥꯔꯠꯃꯦꯟꯇꯦꯜ ꯊꯥꯒꯗꯕ ꯃꯍꯩꯔꯣꯏꯁꯤꯡꯒꯤ ꯐꯤ ꯍꯦꯟꯒꯠꯅ ꯂꯧꯔꯦ꯫ ꯄ꯭ꯔꯥꯏꯚꯦꯠ ꯁ꯭ꯀꯨꯜꯁꯤꯡꯗ ꯁꯦꯟ ꯍꯦꯟꯒꯠꯄ ꯌꯥꯔꯣꯏ ꯍꯥꯏꯔꯕꯁꯨ, ꯕꯣꯁꯦꯝꯒꯤ ꯀꯝꯄꯥꯔꯠꯃꯦꯟꯇꯦꯜ ꯑꯦꯛꯖꯥꯝ ꯊꯥꯒꯗꯕꯁꯤꯡꯒꯤ ꯐꯤꯗꯤ ꯍꯦꯟꯒꯠꯅ ꯂꯧꯔꯦ ꯍꯥꯏꯅ United Association of Recognised School of ꯃꯅꯤꯄꯨꯔꯅ ꯐꯣꯡꯗꯣꯔꯛꯂꯤ꯫ ꯂꯩꯉꯥꯛ ꯑꯁꯤꯅ ꯄ꯭ꯔꯥꯏꯚꯦꯠ ꯁ꯭ꯀꯨꯜꯁꯤꯡꯗ ꯁꯦꯜ ꯍꯦꯟꯒꯠꯇꯨꯅ ꯃꯍꯩꯔꯣꯏꯁꯤꯡꯒꯤ ꯐꯤ ꯂꯧꯕ ꯌꯥꯔꯣꯏ ꯍꯥꯏꯅ ꯈꯪꯍꯜꯂꯤ꯫ ꯑꯗꯨꯕꯨ ꯕꯣꯁꯦꯝꯒꯤ ꯍꯟꯗꯛ ꯍꯥꯏꯗꯣꯛꯈꯤꯕ ꯑꯦꯛꯖꯥꯝꯗ ꯀꯝꯄꯥꯔꯠꯃꯦꯟꯇꯦꯜ ꯊꯥꯒꯗꯧꯔꯤꯕ ꯃꯍꯩꯔꯣꯏꯁꯤꯡꯗꯒꯤ ꯐꯨꯜ ꯁꯕꯖꯦꯛ ꯊꯥꯕꯒꯤ ꯐꯣꯔꯝ ꯐꯤꯜꯑꯞꯀꯤ ꯁꯦꯟꯐꯝ ꯑꯗꯨ ꯆꯞ ꯃꯥꯟꯅꯅ ꯂꯨꯄꯥ 2,100 ꯂꯧꯔꯤ ꯍꯥꯏꯅ ꯑꯦꯁꯣꯁꯤꯌꯦꯁꯟ ꯑꯁꯤꯅ ꯐꯣꯡꯗꯣꯛꯂꯗꯨꯅ ꯉꯁꯤ ꯇꯥꯛꯌꯦꯟ ꯀꯣꯂꯣꯝ ꯂꯩꯀꯥꯏꯗ ꯂꯩꯕ ꯀꯤꯟꯗꯔꯒꯥꯔꯇꯦꯟ ꯃꯣꯟꯇꯦꯁꯣꯔꯤ ꯁ꯭ꯀꯨꯜꯗ ꯄꯥꯡꯊꯣꯛꯄ ꯄꯥꯎꯒꯤ ꯃꯤꯐꯝ ꯑꯗꯨꯗ ꯑꯦꯁꯣꯁꯤꯌꯦꯁꯟ ꯑꯁꯤꯒꯤ ꯄ꯭ꯔꯁꯤꯗꯦꯟꯠ L ꯖꯌꯅ ꯃꯈꯥ ꯇꯥꯔꯗꯨꯅ ꯃꯅꯤꯄꯨꯔꯗ ꯂꯩꯔꯤꯕ ꯄ꯭ꯔꯥꯏꯚꯦꯠ ꯁ꯭ꯀꯨꯜ ꯀꯌꯥꯅ ꯃꯍꯩꯔꯣꯏꯁꯤꯡꯒꯤꯗꯃꯛ ꯑꯃꯗꯤ ꯃꯤꯌꯥꯝꯒꯤ ꯌꯦꯡꯗꯨꯅ ꯊꯕꯛ ꯇꯧꯔꯛꯂꯤ꯫ ꯒꯣꯚꯔꯟꯃꯦꯟꯠꯀꯤ ꯏꯗꯨꯀꯦꯁꯟ ꯀꯃꯤꯁꯅꯔꯅ ꯍꯧꯈꯤꯕ ꯃꯦ ꯊꯥꯒꯤ ꯇꯥꯡ 26ꯇ ꯑꯣꯔꯗꯔ ꯑꯃ ꯊꯣꯛꯇꯨꯅ ꯁ꯭ꯀꯨꯜꯁꯤꯡꯗ ꯂꯩꯔꯤꯕ ꯃꯍꯩꯔꯣꯏꯁꯤꯡ ꯑꯃꯗꯤ ꯁ꯭ꯇꯥꯐꯁꯤꯡꯒꯤ ꯇꯣꯂꯣꯞꯀꯤ ꯃꯇꯥꯡꯗ ꯊꯥ ꯑꯁꯤꯒꯤ ꯇꯥꯡ 30 ꯐꯥꯎꯕꯒꯤ ꯃꯅꯨꯡꯗ ꯄꯤꯊꯣꯛꯀꯗꯕꯅꯤ ꯍꯥꯏꯕꯁꯤ ꯋꯤꯗ꯭ꯔꯣ ꯇꯧꯕꯤꯌꯨ꯫ ꯀ꯭ꯂꯥꯁ 11ꯒꯤ ꯑꯦꯗꯃꯤꯁꯟ ꯄ꯭ꯔꯣꯁꯦꯁ ꯒꯣꯚꯔꯟꯃꯦꯟꯠ ꯁ꯭ꯀꯨꯜꯁꯤꯡꯗ ꯂꯣꯛꯗꯥꯎꯟ ꯑꯣꯏꯔꯕꯁꯨ ꯌꯥꯍꯟꯕꯒꯨꯝ ꯑꯇꯩ ꯄ꯭ꯔꯥꯏꯚꯦꯠ ꯁ꯭ꯀꯨꯜꯁꯤꯡꯗꯁꯨ ꯌꯥꯍꯟꯕꯤꯌꯨ ꯍꯥꯏꯈꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫